ꯐꯃꯨꯡꯗꯒꯤ ꯃꯅꯦꯝꯅ ꯆꯤꯡꯊꯣꯔꯛꯄꯗ ꯁꯣꯛꯄ ꯑꯗꯨ ꯎꯕꯗ ꯃꯥꯒꯤ ꯅꯨꯄꯥ ꯇꯣꯝꯄꯣꯛꯅ ꯊꯣꯏꯕꯤ, ꯀꯩꯒꯤꯅꯣ ꯅꯪꯅ ꯑꯩꯅ ꯍꯥꯏꯕꯁꯦ ꯇꯥꯗ꯭ꯔꯤꯁꯦ ꯀꯩꯒꯤꯅꯣꯕ? ꯊꯣꯏꯕꯤꯁꯨ ꯇꯞꯅ ꯈꯨꯝꯃꯛꯑꯝꯃꯤ, ꯑꯩꯅ ꯀꯥꯏꯗ ꯇꯥꯗ꯭ꯔꯒꯦ ꯇꯥ ꯇꯣꯝꯄꯣꯛ? ꯇꯣꯝꯄꯣꯛꯅ ꯑꯃꯨꯛ ꯑꯁꯨꯝꯅ ꯍꯥꯏꯔꯛꯏ, ꯊꯣꯏꯕꯤ, ꯑꯩ ꯅꯉꯣꯟꯗ ꯋꯥ ꯑꯃ ꯍꯥꯏꯒꯦ. ꯅꯪꯅ ꯋꯥꯐꯝꯁꯦ ꯌꯥꯔꯗꯤ ꯅꯪꯅ ꯑꯩꯕꯨ ꯅꯨꯡꯁꯤꯗꯦ ꯍꯥꯏꯕꯁꯦ ꯈꯪꯗꯣꯏꯅꯦ. ꯀꯩ ꯋꯥꯅꯣ ꯇꯥ ꯇꯣꯝꯄꯣꯛ? ꯊꯣꯏꯕꯤ, ꯅꯪ ꯏꯃꯥꯗ ꯅꯨꯄꯤ ꯑꯣꯏꯕꯤꯒꯤ ꯊꯧꯅꯥ ꯎꯠꯇꯨꯅ ꯌꯥꯗꯦ ꯍꯥꯏꯕ ꯑꯃ ꯈꯪꯍꯜꯂꯣ. ꯃꯗꯨꯗ ꯑꯩꯅ ꯃꯇꯦꯡ ꯄꯥꯡꯒꯅꯤ. ꯃꯗꯨꯗ ꯊꯣꯛꯂꯛꯄ ꯄꯨꯝꯅꯃꯛ ꯑꯩꯅ ꯃꯥꯌꯣꯛꯅꯒꯅꯤ. ꯇꯥ ꯇꯣꯝꯄꯣꯛ, ꯑꯩꯅ ꯂꯥꯏꯒꯨꯝꯂꯕ ꯏꯃꯥꯗꯨꯗ ꯀꯝꯗꯧꯅ? ꯑꯩ ꯉꯝꯃꯣꯏꯗ. ꯊꯣꯏꯕꯤꯒꯤ ꯃꯇꯧ ꯑꯗꯨ ꯎꯕꯗ ꯇꯣꯝꯄꯣꯛꯅ, ꯑꯩꯅ ꯍꯥꯏꯕ ꯑꯗꯨꯃꯥꯏꯅ ꯇꯧꯔꯗꯤ ꯏꯃꯥꯅ ꯅꯪꯕꯨ ꯅꯨꯡꯁꯤꯔꯛꯑꯗꯕꯅꯦ. ꯐꯔꯦ ꯇꯥ ꯇꯣꯝꯄꯣꯛ, ꯑꯩ ꯌꯥꯔꯒꯦ.